ꯑꯍꯥꯟꯕꯗ ꯃꯔꯨꯑꯣꯏꯕ ꯄꯥꯎ꯫ IDPꯁꯤꯡꯒꯤ ꯑꯦꯀꯥꯎꯟꯠꯇ ꯂꯨꯄꯥ 2,400, 2,400 ꯆꯪꯂꯛꯂꯒꯅꯤ꯫ ꯍꯥꯟꯅ ꯂꯥꯎꯊꯣꯛꯈꯤꯕ ꯂꯨꯄꯥ ꯂꯥꯈ 1ꯒꯤ ꯋꯥꯠꯍꯧꯔꯤꯕ ꯁꯦꯟꯐꯝꯁꯨ ꯑꯊꯨꯕꯗ ꯆꯪꯂꯛꯂꯒꯅꯤ ꯍꯥꯏꯅ MLA doctor Y ꯔꯥꯙꯦꯁ꯭ꯌꯥꯝꯅ ꯊꯥꯖꯕ ꯄꯤꯈ꯭ꯔꯦ꯫ ꯈꯨꯔꯨꯝꯖꯔꯤ꯫ ISTVꯒꯤ ꯃꯅꯤꯄꯨꯔꯤ ꯄꯥꯎ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯄꯥꯎ ꯁꯟꯗꯣꯛꯅ ꯄꯤꯖꯔꯤ꯫ IDPꯁꯤꯡꯒꯤ ꯑꯦꯀꯥꯎꯟꯠꯇ ꯃꯣꯝꯄꯥꯛ ꯂꯩꯅꯕ ꯂꯨꯄꯥ 2,400, 2,400 ꯆꯪꯂꯛꯂꯒꯅꯤ꯫ ꯍꯥꯟꯅ ꯂꯥꯎꯊꯣꯛꯈꯤꯕ ꯂꯨꯄꯥ ꯂꯥꯈ 1ꯒꯤ ꯋꯥꯠꯍꯧꯔꯤꯕ ꯁꯦꯟꯐꯝꯁꯨ ꯑꯊꯨꯕꯗ ꯆꯪꯍꯜꯂꯛꯂꯒꯅꯤ ꯍꯥꯏꯅ MLA doctor Y ꯔꯥꯙꯦꯁ꯭ꯌꯥꯝꯅ ꯊꯥꯖꯕ ꯄꯤꯈ꯭ꯔꯦ꯫ ꯋꯥꯐꯝ ꯑꯁꯤ ꯂꯥꯡꯃꯩꯗꯣꯡ ꯃꯃꯥꯡ ꯂꯩꯀꯥꯏ ꯁꯤꯇꯤꯖꯟ ꯀ꯭ꯂꯕꯅ ꯁꯤꯟꯗꯨꯅ ꯄꯥꯡꯊꯣꯛꯄ 6 Village Level Open 9 Men-a-side Football Tournament ꯂꯣꯏꯁꯤꯟꯕꯒꯤ ꯊꯧꯔꯝꯗ ꯐꯣꯡꯗꯣꯛꯈꯤꯕꯅꯤ꯫ ꯐꯥꯏꯅꯦꯜ ꯃꯦꯆ ꯑꯗꯨꯗ ꯍꯩꯕꯣꯡ ꯃꯈꯣꯡ FC ꯎꯆꯤꯋꯥ ꯑꯃꯗꯤ ꯑꯦꯔꯣ FC ꯀꯛꯆꯤꯡ ꯈꯨꯅꯧ ꯁꯥꯟꯅꯕꯗ ꯍꯩꯕꯣꯡ ꯃꯈꯣꯡ FCꯅ ꯋꯤꯅꯔ ꯑꯣꯏꯈ꯭ꯔꯦ꯫ MLAꯅ ꯃꯈꯥ ꯇꯥꯔꯗꯨꯅ ꯃꯅꯤꯄꯨꯔꯗ ꯆꯍꯤ 3ꯂꯣꯝ ꯑꯆꯧꯕ ꯏꯔꯥꯡ ꯊꯣꯛꯈꯤꯕ ꯑꯃꯗꯤ PR ꯆꯍꯤ 1ꯔꯣꯝ ꯊꯝꯈꯤꯕꯅ ꯆꯥꯎꯈꯠ ꯊꯧꯔꯥꯡꯒꯤ ꯂꯝꯕꯤ ꯃꯅꯤꯡ ꯍꯟꯗꯨꯅ ꯂꯥꯛꯈꯤꯕꯅꯤ꯫ ꯑꯗꯨꯕꯨ ꯆꯤꯐ ꯃꯤꯅꯤꯁꯇꯔ Y ꯈꯦꯝꯆꯥꯟꯅ ꯂꯨꯆꯤꯡꯕ ꯂꯩꯉꯥꯛ ꯂꯥꯛꯄꯗꯒꯤ ꯇꯞꯅ ꯇꯞꯅ ꯆꯥꯎꯈꯠ ꯂꯝꯕꯤꯗ ꯆꯪꯁꯤꯟꯕ ꯍꯧꯔꯦ꯫ ꯍꯧꯖꯤꯛ ꯔꯤꯂꯤꯐ ꯀꯦꯝꯞꯇ ꯂꯩꯔꯤꯕꯁꯤꯡ ꯑꯁꯤ ꯃꯣꯝꯄꯥꯛꯅꯆꯤꯡꯕ ꯁꯤꯖꯤꯟꯅꯕ ꯌꯥꯗꯕ ꯀꯌꯥ ꯌꯥꯎꯔꯛꯄꯗꯒꯤ ꯂꯩꯅꯅꯕ ꯃꯁꯥ ꯃꯁꯥꯒꯤ ꯑꯦꯀꯥꯎꯟꯠꯇ ꯂꯨꯄꯥ 2,400, 2,400 ꯆꯪꯍꯜꯂꯛꯂꯒꯅꯤ꯫ ꯃꯃꯥꯡꯒꯤ ꯂꯩꯉꯥꯛꯅ IDPꯁꯤꯡꯒꯤ ꯑꯦꯀꯥꯎꯟꯠꯇ ꯂꯨꯄꯥ ꯂꯥꯈ 1ꯃꯝ ꯄꯤꯒꯅꯤ ꯍꯥꯏꯅ ꯂꯥꯎꯊꯣꯛꯈ꯭ꯔꯒ ꯂꯨꯄꯥ ꯂꯤꯁꯤꯡ 20, 20 ꯈꯛ ꯆꯪꯈꯤꯕ ꯑꯗꯨꯒꯤ ꯑꯋꯥꯠꯄ ꯁꯦꯟꯐꯝ ꯑꯊꯨꯕꯗ ꯆꯪꯍꯜꯂꯛꯂꯒꯅꯤ ꯍꯥꯏꯔꯤ꯫ ꯑꯊꯨꯕ ꯃꯇꯝꯗ Y ꯈꯦꯝꯆꯥꯟꯅ ꯂꯨꯆꯤꯡꯕ ꯂꯩꯉꯥꯛ ꯑꯁꯤ ꯆꯥꯎꯈꯠꯂꯒꯅꯤ ꯍꯥꯏꯅꯁꯨ ꯐꯣꯡꯗꯣꯛꯈꯤ꯫ ꯉꯁꯤꯗꯤ ꯏꯁꯣꯔꯅ ꯆꯥꯟꯕꯤꯗꯕꯗꯒꯤ ꯑꯅꯧꯕ ꯁꯔꯀꯥꯔ ꯑꯃꯃꯨꯛ ꯂꯥꯛꯑꯦ꯫ ꯑꯊꯨꯕꯗ ꯑꯩꯈꯣꯏ ꯑꯦꯛꯁꯄꯥꯟꯁꯟ ꯇꯧꯗꯅ, ꯄꯣꯔꯠꯐꯣꯂꯤꯑꯣ ꯌꯦꯟꯊꯣꯛꯇꯅ, ꯋꯥꯔ ꯐꯨꯇꯤꯡꯗ ꯆꯥꯎꯈꯠ ꯊꯧꯔꯥꯡꯒꯤ ꯊꯕꯛꯇ ꯁꯥꯟꯇꯤ ꯄꯨꯔꯛꯅꯕ ꯍꯣꯠꯅꯕꯗ ꯑꯩꯈꯣꯏ ꯑꯆꯧꯕ ꯊꯧꯗꯥꯡ ꯂꯧꯅꯕ ꯊꯧꯔꯥꯡ ꯇꯧꯖꯔꯦ꯫ ꯃꯃꯥꯡꯒꯤ ꯁꯔꯀꯥꯔꯁꯤꯅ ꯑꯗꯨꯒꯨꯝꯕ IDPꯁꯤꯡ ꯑꯗꯨꯗ ꯂꯨꯄꯥ ꯂꯥꯈ 1ꯃꯝ ꯄꯤꯒꯅꯤ ꯍꯥꯏꯅ ꯂꯥꯎꯊꯣꯛꯈꯤꯕꯗꯨ, ꯈꯔ ꯑꯃꯅ ꯂꯨꯄꯥ ꯂꯤꯁꯤꯡ 20, 20ꯒꯤ ꯑꯍꯥꯟꯕ ꯏꯟꯁꯇꯣꯜꯃꯦꯟ ꯄꯤꯈ꯭ꯔꯦ꯫ ꯃꯤꯑꯣꯏ ꯀꯌꯥ ꯑꯃꯅ ꯏꯟꯁꯇꯣꯜꯃꯦꯟꯗꯨ ꯐꯪꯗꯗꯨꯅ ꯂꯩꯔꯤ꯫ ꯐꯪꯍꯧꯗ꯭ꯔꯤꯕ ꯐꯥꯔꯁ ꯏꯟꯁꯇꯣꯜꯃꯦꯟꯒꯤ ꯁꯔꯨꯛ ꯑꯗꯨꯁꯨ ꯂꯥꯛꯏꯕ ꯇꯥꯡ 19ꯁꯤꯗ ꯃꯈꯣꯏ ꯃꯈꯣꯏꯒꯤ ꯃꯁꯥꯒꯤ ꯑꯦꯀꯥꯎꯟꯗ ꯍꯥꯞꯆꯤꯟꯅꯕ ꯊꯧꯔꯥꯡ ꯇꯧꯗꯨꯅ ꯂꯩ꯫ ꯑꯁꯨꯃꯥꯏꯅ ꯆꯤꯡꯗ ꯇꯝꯗ ꯃꯐꯝ ꯀꯌꯥꯗ ꯉꯁꯤꯒꯤ ꯑꯣꯅꯔꯦꯕꯜ ꯆꯤꯐ ꯃꯤꯅꯤꯁꯇꯔ ꯑꯁꯤꯅ ꯁꯔꯀꯥꯔ ꯍꯦꯛ ꯄꯥꯏꯔꯛꯄꯗꯒꯤ ꯀꯣꯏꯆꯠ ꯆꯠꯇꯨꯅ ꯀꯔꯤ ꯇꯧꯕ ꯌꯥꯕꯒꯦ, ꯆꯥꯎꯈꯠ ꯊꯧꯔꯥꯡꯒꯤ ꯊꯕꯛꯇ ꯀꯔꯤ ꯇꯧꯕ ꯌꯥꯕꯒꯦ ꯍꯥꯏꯗꯨꯅ ꯀꯟꯅ ꯍꯣꯠꯅꯔꯤꯕ ꯃꯇꯝꯅꯤ꯫ ꯃꯇꯝ ꯁꯥꯡꯅ ꯁꯦꯝꯕꯤꯔꯛꯈꯤꯗ꯭ꯔꯕ ꯃꯌꯥꯏ ꯂꯝꯕꯤ ꯌꯨꯝꯅꯥꯝ ꯈꯦꯝꯆꯥꯟꯅ ꯂꯨꯆꯤꯡꯕ ꯒꯣꯚꯔꯟꯃꯦꯟꯠ ꯂꯥꯛꯄꯒ ꯂꯝꯕꯤ ꯁꯦꯝꯕꯤꯔꯛꯄꯕꯨ ꯃꯌꯥꯏ ꯂꯝꯕꯤ ꯑꯄꯨꯟꯕ ꯀ꯭ꯂꯕꯅ ꯆꯤꯐ ꯃꯤꯅꯤꯁꯇꯔ ꯌꯨꯝꯅꯥꯝ ꯈꯦꯝꯆꯥꯟ ꯎꯅꯔꯒ ꯊꯥꯒꯠꯄ ꯐꯣꯡꯗꯣꯛꯈ꯭ꯔꯦ꯫ ꯗ꯭ꯔꯦꯅꯦꯖ ꯁꯤꯁꯇꯦꯝ ꯂꯩꯍꯟꯕꯤꯅꯅꯕ ꯑꯃꯁꯨꯡ ꯁꯥꯃꯨꯔꯧꯒꯤ ꯑꯦꯔꯤꯌꯥ ꯂꯝꯕꯤ ꯄꯥꯛꯊꯣꯛꯄꯤꯅꯕ MLA ꯃꯂꯥꯜꯅ ꯇꯛꯁꯤꯟꯈ꯭ꯔꯦ꯫ ꯅꯦꯁꯅꯦꯜ ꯍꯥꯏꯋꯦ 137A ꯃꯤꯌꯥꯝꯅ ꯃꯌꯥꯏ ꯂꯝꯕꯤ ꯍꯥꯏꯔꯒ ꯈꯪꯅꯔꯤꯕ ꯂꯝꯕꯤ ꯑꯁꯤꯒꯤ ꯍꯩꯔꯥꯡꯒꯣꯏ ꯊꯣꯡꯈꯣꯡꯗꯒꯤ ꯋꯥꯕꯒꯥꯏ ꯂꯝꯈꯥꯏ ꯐꯥꯎꯕꯒꯤ ꯂꯝꯕꯤ ꯃꯔꯨ ꯑꯣꯏꯕ ꯂꯝꯕꯤ ꯑꯃ ꯑꯣꯏꯔꯕꯁꯨ ꯃꯇꯝ ꯁꯥꯡꯅ ꯁꯦꯝꯕꯤꯗꯅ ꯂꯩꯔꯛꯄꯗꯒꯤ ꯃꯤꯌꯥꯝꯅ ꯆꯠꯊꯣꯛ ꯆꯠꯁꯤꯟ ꯇꯧꯕꯗ ꯈꯨꯗꯣꯡꯆꯥꯗꯕ ꯀꯌꯥ ꯃꯥꯌꯣꯛꯅꯔꯒ ꯂꯥꯛꯈꯤꯕ ꯂꯝꯕꯤ ꯑꯁꯤꯕꯨ ꯃꯅꯤꯄꯨꯔꯒꯤ ꯑꯅꯧꯕ ꯆꯤꯐ ꯃꯤꯅꯤꯁꯇꯔ ꯑꯣꯏꯅ ꯌꯨꯝꯅꯥꯝ ꯈꯦꯝꯆꯥꯟ ꯑꯃꯗꯤ ꯃꯤꯅꯤꯁꯇꯔ ꯑꯣꯏꯅ ꯋꯥꯡꯒꯣꯏ ꯀꯦꯟꯗ꯭ꯔꯒꯤ MLA Khuraijam ꯂꯣꯀꯦꯟꯕꯨ ꯋꯥꯁꯛ ꯂꯧꯈꯤꯕꯒ ꯊꯥ ꯑꯁꯤꯒꯤ ꯇꯥꯡ 9ꯗ ꯆꯤꯐ ꯃꯤꯅꯤꯁꯇꯔ ꯌꯨꯝꯅꯥꯝ ꯈꯦꯝꯆꯥꯟꯅ ꯂꯝꯕꯤ ꯁꯦꯝꯕ ꯍꯧꯍꯟꯕꯤꯈꯤꯕꯕꯨ ꯃꯌꯥꯏ ꯂꯝꯕꯤ ꯑꯄꯨꯟꯕ ꯂꯨꯞ ꯃꯂꯥꯜꯒꯤ ꯊꯧꯃꯤꯁꯤꯡꯅ ꯁꯤꯡꯖꯃꯩ ꯌꯨꯝꯅꯥꯝ ꯂꯩꯀꯥꯏꯗ ꯂꯩꯕ ꯆꯤꯐ ꯃꯤꯅꯤꯁꯇꯔ ꯌꯨꯝꯅꯥꯝ ꯈꯦꯝꯆꯥꯟꯒꯤ ꯌꯨꯝꯗ ꯎꯅꯔꯒ ꯊꯥꯒꯠꯄ ꯐꯣꯡꯗꯣꯛꯄꯒ ꯂꯣꯏꯅꯅ ꯃꯦꯃꯣꯔꯦꯟꯗꯝ ꯑꯃꯁꯨ ꯄꯤꯁꯤꯟꯈ꯭ꯔꯦ꯫ ꯃꯦꯃꯣꯔꯦꯟꯗꯝ ꯄꯤꯁꯤꯟꯈꯤꯕ ꯑꯗꯨꯒ ꯃꯔꯤ ꯂꯩꯅꯅ ꯃꯌꯥꯏ ꯂꯝꯕꯤ ꯑꯄꯨꯟꯕ ꯂꯨꯞ ꯃꯂꯥꯜꯒꯤ ꯖꯦꯅꯔꯦꯜ ꯁꯦꯀ꯭ꯔꯦꯇꯔꯤ ꯁꯟꯙꯥꯝ ꯕꯤꯖꯣꯏꯅ ꯄꯥꯎꯃꯤꯁꯤꯡꯗ ꯐꯣꯡꯗꯣꯛꯈꯤꯕꯗ, ꯃꯌꯥꯏ ꯂꯝꯕꯤ ꯑꯁꯤ ꯃꯔꯨꯑꯣꯏꯕ ꯂꯝꯕꯤ ꯑꯃꯅꯤ꯫ ꯂꯝꯕꯤ ꯑꯁꯤꯗ ꯂꯂꯣꯟ ꯏꯇꯤꯛ ꯌꯥꯎꯅ ꯑꯇꯩ ꯃꯔꯨꯑꯣꯏꯕ ꯊꯕꯛꯁꯤꯡꯒꯤ ꯃꯁꯤꯡ ꯌꯥꯝꯂꯕ ꯒꯥꯔꯤꯁꯤꯡꯅ ꯆꯠꯊꯣꯛ ꯆꯠꯁꯤꯟ ꯇꯧꯅꯔꯤꯕꯅꯤ꯫ ꯑꯗꯨꯕꯨ ꯂꯝꯕꯤ ꯑꯁꯤ ꯃꯇꯝ ꯁꯥꯡꯅ ꯁꯦꯝꯕꯤꯗꯅ ꯌꯦꯡꯁꯤꯟꯕꯤꯗꯅ ꯊꯝꯂꯛꯄꯗꯒꯤ ꯂꯝꯕꯤꯒꯤ ꯈꯨꯗꯣꯡꯊꯤꯕ ꯊꯧꯗꯣꯛ ꯀꯌꯥ ꯊꯣꯛꯄ ꯌꯥꯎꯈ꯭ꯔꯦ꯫ ꯃꯗꯨꯗꯒꯤ ꯃꯌꯥꯏ ꯂꯝꯕꯤ ꯑꯄꯨꯟꯕ ꯂꯨꯞꯅ ꯃꯌꯥꯏ ꯂꯝꯕꯤ ꯁꯦꯝꯕꯤꯌꯨ ꯍꯥꯏꯗꯨꯅ ꯂꯝꯕꯤ ꯊꯤꯡꯖꯤꯟꯕ ꯌꯥꯎꯅ ꯈꯣꯡꯖꯪꯅꯆꯤꯡꯕ ꯆꯪꯁꯤꯟꯕꯁꯨ ꯂꯩꯈ꯭ꯔꯕꯅꯤ꯫ ꯂꯥꯏꯕꯛ ꯐꯕꯗꯒꯤ ꯑꯅꯧꯕ ꯒꯣꯚꯔꯟꯃꯦꯟꯠ ꯑꯁꯤ ꯂꯥꯛꯄꯗꯒꯤ ꯆꯤꯐ ꯃꯤꯅꯤꯁꯇꯔ ꯌꯨꯝꯅꯥꯝ ꯈꯦꯝꯆꯥꯟ ꯑꯃꯗꯤ ꯋꯥꯡꯒꯣꯏ ꯀꯦꯟꯗ꯭ꯔꯒꯤ MLA Khuraijam ꯂꯣꯀꯦꯟꯒꯤ ꯂꯝꯖꯤꯡ ꯃꯈꯥꯗ ꯂꯝꯕꯤ ꯑꯁꯤ ꯁꯦꯝꯕ ꯍꯧꯕꯤꯔꯦ꯫ ꯃꯁꯤꯒꯤꯗꯃꯛ ꯆꯤꯐ ꯃꯤꯅꯤꯁꯇꯔ ꯌꯨꯝꯅꯥꯝ ꯈꯦꯝꯆꯥꯟꯕꯨ ꯊꯥꯒꯠꯂꯤ꯫ ꯃꯤꯅꯤꯁꯇꯔ ꯈꯨꯔꯥꯏꯖꯝ ꯂꯣꯀꯦꯟꯕꯨꯁꯨ ꯊꯥꯒꯠꯄ ꯐꯣꯡꯗꯣꯛꯂꯤ꯫ ꯃꯈꯣꯏꯅ ꯅꯨꯃꯤꯗꯥꯡ ꯐꯥꯎꯕ ꯂꯥꯛꯂꯒ ꯀ꯭ꯋꯥꯂꯤꯇꯤ ꯂꯩꯅ ꯂꯝꯕꯤ ꯑꯁꯤ ꯁꯦꯝꯅꯕ ꯌꯥꯝꯅ ꯀꯟꯅ ꯌꯦꯡꯁꯤꯟꯕꯤꯔꯤ꯫ ꯀ꯭ꯋꯥꯂꯤꯇꯤ ꯂꯩꯅ ꯁꯦꯝꯂꯛꯀꯅꯤ ꯍꯥꯏꯕꯒꯤ ꯊꯥꯖꯕꯁꯨ ꯂꯩ꯫ ꯍꯧꯖꯤꯛ ꯃꯔꯨ ꯑꯣꯏꯔꯤꯕ ꯑꯁꯤ ꯗ꯭ꯔꯦꯅꯦꯖ ꯂꯩꯇꯕ ꯃꯐꯝ ꯌꯥꯎꯔꯤꯕ ꯑꯁꯤ ꯗ꯭ꯔꯦꯟ ꯆꯟꯕꯤꯕ ꯇꯉꯥꯏ ꯐꯗꯦ꯫ ꯗ꯭ꯔꯦꯟ ꯂꯩꯇ꯭ꯔꯕꯗꯤ ꯂꯝꯕꯤ ꯁꯦꯝꯂꯒꯁꯨ ꯀꯨꯏꯅ ꯆꯠꯂꯣꯏꯗꯕꯒꯤ ꯃꯔꯝ ꯑꯣꯏꯔꯛꯀꯅꯤ꯫ ꯃꯣꯡꯁꯥꯡꯒꯩ, ꯂꯪꯊꯕꯥꯜ, ꯍꯩꯔꯥꯡꯒꯣꯏꯊꯣꯡ, ꯁꯥꯃꯨꯔꯧꯅꯆꯤꯡꯕ ꯖꯒꯥ ꯑꯁꯤ ꯗ꯭ꯔꯦꯅꯦꯖ ꯁꯦꯝꯕꯤꯗꯕ ꯑꯃꯗꯤ ꯁꯥꯃꯨꯔꯧ ꯀꯩꯊꯦꯜꯒꯤ ꯃꯤꯇꯔ 250 ꯔꯣꯝ ꯁꯥꯡꯕ ꯑꯁꯤꯁꯨ ꯂꯝꯕꯤ ꯈꯔ ꯄꯥꯛꯊꯣꯛꯄꯤꯅꯕ ꯆꯤꯐ ꯃꯤꯅꯤꯁꯇꯔꯗ ꯍꯥꯏꯖꯈꯤ꯫ ꯁꯦꯝꯕꯤꯒꯅꯤ ꯍꯥꯏꯕꯒꯤ ꯊꯥꯖꯕꯁꯨ ꯄꯤꯔꯛꯂꯦ ꯍꯥꯏꯅ ꯐꯣꯡꯗꯣꯔꯛꯂꯤ꯫ ꯂꯝꯕꯦꯜ ꯑꯁꯤ ꯁꯦꯝꯂꯒꯁꯨ ꯑꯩꯈꯣꯏꯒꯤ ꯍꯧꯖꯤꯛ ꯗ꯭ꯔꯦꯅꯦꯖꯁꯦ ꯃꯔꯝ ꯃꯐꯝ ꯆꯥꯗꯕ, ꯑꯗꯒꯤ ꯑꯩꯈꯣꯏꯒꯤ ꯗ꯭ꯔꯦꯅꯦꯖꯁꯦ ꯂꯩꯇ꯭ꯔꯒꯗꯤ ꯑꯩꯈꯣꯏꯒꯤ ꯂꯝꯕꯦꯜ ꯑꯁꯤ ꯃꯇꯝꯒꯤ ꯃꯇꯨꯡ ꯏꯟꯅ ꯑꯗꯨꯃꯛ ꯃꯇꯝ ꯁꯥꯡꯅ ꯆꯠꯂꯣꯏꯗꯕ ꯃꯔꯝꯅ ꯍꯥꯏꯔꯤꯕ ꯑꯩꯈꯣꯏꯒꯤ ꯗ꯭ꯔꯦꯅꯦꯖ ꯁꯦꯝꯕꯤꯕ, ꯑꯗꯨꯒ ꯃꯥꯔꯀꯦꯠ ꯑꯦꯔꯤꯌꯥ ꯈꯔ ꯑꯩꯈꯣꯏꯒꯤ ꯋꯥꯏꯗꯅꯤꯡ ꯇꯧꯕꯤꯅꯕꯒꯤ ꯑꯩꯈꯣꯏ ꯑꯣꯅꯔꯦꯕꯜ CMꯗ ꯑꯩꯈꯣꯏ ꯍꯥꯏꯖꯕ ꯂꯥꯛꯄꯅꯤ꯫ ꯃꯁꯤ ꯑꯣꯅꯔꯦꯕꯜ CMꯅꯁꯨ ꯑꯉꯝꯕ ꯊꯥꯛꯇ ꯍꯣꯠꯅꯕꯤꯒꯦ ꯍꯥꯏꯗꯨꯅ ꯇꯥꯛꯄꯤꯔꯛꯏ꯫ ꯂꯣꯏꯅꯅ ꯑꯩꯈꯣꯏꯒꯤ ꯑꯣꯅꯔꯦꯕꯜ ꯑꯩꯈꯣꯏꯒꯤ ꯃꯤꯅꯤꯁꯇꯔ ꯃꯤꯡ ꯑꯣꯏꯅ ꯄꯟꯖꯔꯀꯥꯟꯗ ꯑꯩꯈꯣꯏ ꯈꯨꯔꯥꯏꯖꯝ ꯑꯩꯈꯣꯏꯒꯤ ꯇꯥꯃꯣ ꯂꯣꯀꯦꯟꯅꯁꯨ ꯍꯥꯏꯔꯤꯕ ꯑꯩꯈꯣꯏꯒꯤ ꯂꯝꯕꯦꯜ ꯑꯁꯤ ꯁꯦꯝꯅꯅꯕ ꯍꯣꯠꯅꯕꯗ ꯑꯩꯈꯣꯏꯒꯤ ꯑꯣꯅꯔꯦꯕꯜ ꯆꯤꯐ ꯃꯤꯅꯤꯁꯇꯔ ꯑꯃꯗꯤ ꯑꯩꯈꯣꯏꯒꯤ ꯑꯣꯅꯔꯦꯕꯜ ꯃꯤꯅꯤꯁꯇꯔ ꯅꯧꯅ ꯈꯟꯕꯤꯔꯛꯄꯁꯤ ꯌꯥꯎꯅ ꯑꯩꯈꯣꯏꯒꯤ ꯅꯨꯃꯤꯗꯥꯡꯅꯆꯤꯡꯕꯗ ꯑꯩꯈꯣꯏꯒꯤ ꯃꯁꯥꯃꯛ ꯁ꯭ꯄꯣꯠꯇꯒ ꯆꯠꯄꯤꯔꯀꯥꯟꯗꯨꯗ ꯌꯥꯝꯅ ꯀ꯭ꯋꯥꯂꯤꯇꯤ ꯃꯦꯟꯇꯦꯟ ꯇꯧꯅ ꯁꯦꯝꯅꯅꯕ ꯑꯃꯗꯤ ꯏꯟꯀ꯭ꯋꯥꯏꯔꯤ ꯆꯠꯄꯤꯕ ꯌꯥꯝꯅ ꯊꯥꯒꯠꯄ ꯐꯣꯡꯗꯣꯛꯆꯔꯤ꯫ ꯂꯣꯏꯅꯅ ꯃꯈꯥ ꯇꯥꯕꯁꯨ ꯌꯥꯝꯅ ꯏꯅꯤꯁꯤꯌꯦꯇꯤꯞ ꯂꯧꯔꯀꯥꯟꯁꯤꯗ ꯑꯩꯈꯣꯏꯒꯤ ꯀ꯭ꯋꯥꯂꯤꯇꯤ ꯃꯦꯟꯇꯦꯟ ꯁꯣꯏꯗꯅ ꯇꯧꯅ ꯊꯥꯍꯟꯒꯅꯤ ꯍꯥꯏꯕꯒꯤ ꯊꯥꯖꯕꯁꯨ ꯄꯤꯕꯤꯔꯛꯏ꯫ ꯁꯣꯏꯗꯅꯁꯨ ꯃꯈꯥ ꯇꯥꯅ ꯑꯩꯈꯣꯏ ꯃꯌꯥꯏ ꯂꯝꯕꯤꯁꯦ ꯑꯩꯈꯣꯏ ꯃꯇꯝ ꯁꯥꯡꯅ ꯋꯥꯔꯛꯑꯕꯅꯤ, ꯃꯇꯝ ꯁꯥꯡꯅ ꯆꯠꯅꯅꯕ ꯑꯩꯈꯣꯏꯒꯤ ꯀ꯭ꯋꯥꯂꯤꯇꯤ ꯃꯦꯟꯇꯦꯟ ꯂꯩꯅ ꯐꯖꯅ ꯊꯥꯕꯤꯌꯨ ꯍꯥꯏꯕꯁꯤ ꯃꯂꯥꯟꯒꯤ ꯁꯥꯏꯠꯇꯒꯤ, ꯍꯥꯏꯕꯗꯤ ꯃꯌꯥꯏ ꯂꯝꯕꯤ ꯑꯄꯨꯟꯕꯒꯤ ꯂꯨꯞꯀꯤ ꯁꯥꯏꯠꯇꯒꯤ ꯃꯦꯗꯤꯌꯥꯒꯤ ꯊꯣꯡꯗ ꯍꯥꯏꯖꯔꯤ꯫ ꯕꯤꯁꯅꯨꯄꯨꯔ ꯗꯤꯁꯇ꯭ꯔꯤꯛꯀꯤ ꯑꯣꯏꯅꯥꯝ ꯀꯦꯟꯗ꯭ꯔꯒꯤ ꯃꯅꯨꯡꯗ ꯂꯩꯔꯤꯕ ꯉꯥꯏꯈꯣꯡ ꯁꯤꯐꯥꯏꯒꯤ ꯌꯥꯝꯅ ꯃꯔꯨ ꯑꯣꯏꯕ ꯀꯤꯂꯣꯃꯤꯇꯔ 4 ꯔꯣꯝ ꯁꯥꯡꯕ ꯂꯝꯕꯤ ꯑꯁꯤ ꯍꯧꯈꯤꯕ ꯆꯍꯤ 15ꯗꯒꯤ ꯁꯦꯝꯕꯤꯗꯅ ꯂꯥꯛꯄꯒ ꯂꯣꯏꯅꯅ ꯁꯦꯝꯕꯤꯅꯕ ꯍꯥꯏꯖꯕꯗ ꯀꯅꯥꯅꯁꯨ ꯇꯥꯕꯤꯗ꯭ꯔꯦ꯫ ꯃꯅꯤꯄꯨꯔꯒꯤ ꯑꯅꯧꯕ ꯆꯤꯐ ꯃꯤꯅꯤꯁꯇꯔ ꯋꯥꯏ ꯈꯦꯝꯆꯥꯟꯅ ꯃꯤꯠꯌꯦꯡ ꯆꯪꯕꯤꯗꯨꯅ ꯍꯥꯏꯔꯤꯕ ꯂꯝꯕꯤ ꯑꯁꯤꯕꯨ ꯑꯊꯨꯕꯗ ꯅꯣꯡꯖꯨ ꯊꯥ ꯂꯥꯛꯇ꯭ꯔꯤꯉꯩꯗ ꯀꯣꯏꯂꯥ ꯊꯥꯕꯤꯅꯕ ꯍꯥꯏꯗꯨꯅ ꯂꯝꯗꯝ ꯑꯗꯨꯒꯤ ꯃꯤꯌꯥꯝꯅ CMꯒꯤ ꯄꯨꯛꯅꯤꯡ ꯆꯤꯡꯁꯤꯜꯂꯛꯂꯤ꯫ ꯉꯥꯏꯈꯣꯡ ꯈꯨꯂꯦꯟ ꯒ꯭ꯔꯥꯝ ꯄꯟꯆꯥꯌꯠꯀꯤ ꯋꯥꯔꯗ ꯅꯝꯕꯔ 7, 8 ꯑꯃꯗꯤ 9ꯒꯤ ꯁꯔꯨꯛ ꯑꯣꯏꯔꯤꯕ ꯉꯥꯏꯈꯣꯡ ꯁꯤꯐꯥꯏ ꯃꯌꯥꯏ ꯑꯃꯗꯤ ꯃꯈꯥꯒꯤ ꯂꯝꯕꯤ ꯑꯁꯤ ꯁꯦꯝꯕꯤꯌꯨ ꯍꯥꯏꯗꯨꯅ ꯆꯪꯁꯤꯟꯈꯤꯕ ꯈꯣꯡꯖꯪ ꯑꯗꯨꯗ ꯁꯔꯨꯛ ꯌꯥꯈꯤꯕꯤ ꯈꯨꯟꯅꯥꯏ ꯆꯥꯎꯈꯠꯂꯨꯞꯀꯤ ꯄ꯭ꯔꯁꯤꯗꯦꯟꯠ ꯊꯧꯗꯥꯝ ꯁꯣꯕꯤꯇꯥꯅ ꯃꯅꯤꯄꯨꯔꯗ ꯒꯣꯚꯔꯟꯃꯦꯟꯠ ꯀꯌꯥ ꯍꯧꯈ꯭ꯔꯦ, MLA ꯀꯌꯥ ꯂꯩꯈ꯭ꯔꯦ, ꯍꯧꯖꯤꯛ ꯂꯩꯔꯤꯕ ꯑꯁꯤꯅꯁꯨ ꯃꯤꯠꯌꯦꯡ ꯆꯪꯕꯤꯗꯕꯗꯒꯤ PR ꯂꯩꯔꯤꯉꯩꯗꯁꯨ DC Bishnupur ꯑꯃꯗꯤ ꯃꯅꯤꯄꯨꯔꯒꯤ ꯒꯣꯚꯔꯅꯔꯗ ꯑꯏꯕ ꯆꯦ ꯄꯤꯗꯨꯅ ꯂꯝꯕꯤ ꯁꯦꯝꯕꯤꯅꯕ ꯍꯥꯏꯖꯈꯤꯕ ꯂꯩꯔꯕꯁꯨ ꯀꯅꯥ ꯑꯃꯠꯇ ꯃꯤꯠꯌꯦꯡ ꯆꯪꯕꯤꯗ꯭ꯔꯦ꯫ ꯑꯅꯧꯕ ꯂꯩꯉꯥꯛ ꯑꯁꯤꯅ ꯂꯝꯗꯝ ꯑꯁꯤꯒꯤ ꯃꯤꯑꯣꯏ 2000 ꯔꯣꯝ ꯑꯁꯤꯒꯤ ꯑꯋꯥꯕ ꯎꯕꯤꯗꯨꯅ ꯃꯇꯝ ꯁꯥꯡꯅꯗꯒꯤ ꯑꯩꯈꯣꯏꯅ ꯋꯥꯖꯔꯛꯂꯤꯕ ꯑꯁꯤꯕꯨ ꯈꯪꯕꯤꯗꯨꯅ ꯂꯝꯕꯤ ꯑꯁꯤ ꯑꯊꯨꯕꯗ ꯁꯦꯝꯕꯤꯌꯨ ꯍꯥꯏꯅ ꯃꯤꯌꯥꯝꯒꯤ ꯃꯤꯍꯨꯠ ꯁꯤꯟꯗꯨꯅ ꯑꯥꯄꯤꯜ ꯇꯧꯔꯛꯂꯤ꯫ ꯉꯥꯏꯈꯣꯡ ꯁꯤꯐꯥꯏꯒꯤ ꯀꯤꯂꯣꯃꯤꯇꯔ 4ꯔꯣꯝꯒꯤ ꯆꯥꯡ ꯈꯛꯇꯃꯛ ꯉꯥꯏꯔꯕ ꯂꯝꯕꯤ ꯑꯁꯤ ꯏꯐꯨꯟꯅ ꯄꯤꯛ ꯊꯜꯂꯕ ꯑꯅꯥꯕ ꯃꯌꯥꯝꯒꯤ ꯍꯧꯔꯛꯐꯝ ꯑꯣꯏꯔꯕ ꯂꯝꯕꯤ ꯑꯁꯦ ꯃꯅꯤꯄꯨꯔ ꯑꯁꯤꯗ ꯂꯩꯔꯤꯕ ꯄꯤꯛꯂꯕꯁꯨ ꯄꯤꯛꯅ ꯂꯩꯀꯥꯏ ꯑꯁꯤꯗ ꯄꯣꯄꯨꯂꯦꯁꯟ 2000 ꯃꯨꯛꯀꯤ ꯂꯩꯔꯤꯕ ꯂꯩꯀꯥꯏ ꯑꯁꯤꯕꯨ ꯑꯃꯨꯛꯇꯪ ꯈꯟꯕꯤꯗꯨꯅ ꯑꯅꯧꯕ ꯁꯔꯀꯥꯔ ꯑꯁꯤꯅ ꯀꯣꯏꯂꯥ ꯑꯃꯨꯛꯇꯪ ꯊꯥꯕꯤꯔꯕꯗꯤ ꯂꯩꯀꯥꯏ ꯑꯁꯤꯗ ꯂꯩꯔꯤꯕ ꯏꯆꯦ ꯏꯆꯜ, ꯏꯕꯨꯡ ꯏꯄ꯭ꯋꯥ, ꯑꯉꯥꯡ, ꯑꯍꯜ ꯂꯃꯟ ꯈꯨꯗꯤꯡꯃꯛꯅ ꯂꯥꯛꯏꯕ ꯄꯣꯄꯨꯂꯔ ꯒꯣꯚꯔꯟꯃꯦꯟꯠ ꯑꯁꯤꯕꯨ ꯍꯥꯏꯅꯤꯡꯉꯥꯏ ꯂꯩꯇꯅ ꯊꯥꯒꯠꯆꯒꯅꯤ꯫ ꯁꯔꯀꯥꯔ ꯑꯁꯤꯅ ꯑꯩꯈꯣꯏꯒꯤ ꯂꯩꯀꯥꯏ ꯑꯁꯤꯕꯨ ꯑꯃꯨꯛꯇꯗꯤ ꯃꯤꯠꯌꯦꯡ ꯆꯪꯕꯤꯗꯨꯅ ꯀꯣꯏꯂꯥ ꯊꯥꯕꯤꯌꯨ ꯍꯥꯏꯗꯨꯅ ꯑꯣꯅꯔꯦꯕꯜ CMꯒꯤ ꯃꯐꯝꯗ ꯌꯧꯕꯤꯅꯕꯒꯤꯗꯃꯛꯇ ꯑꯩꯈꯣꯏꯅ ꯈꯨꯠꯊꯥꯡ ꯑꯣꯏꯅ ꯄꯥꯎꯗꯝꯖꯔꯤ꯫ ꯉꯥꯏꯈꯣꯡ ꯁꯤꯐꯥꯏ ꯈꯨꯟꯅꯥꯏ ꯆꯥꯎꯈꯠꯂꯨꯞꯀꯤ ꯑꯦꯗꯚꯥꯏꯖꯔ ꯅꯣꯡꯃꯥꯏꯊꯦꯝ ꯕꯤꯁꯥꯔꯨꯞꯅ ꯍꯥꯏꯔꯤꯕ ꯂꯝꯕꯤ ꯑꯁꯤꯒꯤ ꯃꯄꯨ ꯀꯅꯥꯅꯣ ꯍꯥꯏꯕ ꯃꯁꯛ ꯈꯪꯂꯛꯇꯕ ꯆꯍꯤ 15 ꯍꯦꯜꯂꯦ꯫ ꯃꯄꯨ ꯄꯥꯟꯗꯕ ꯂꯝꯗꯝ ꯑꯃꯒꯨꯝꯅ ꯂꯩꯔꯛꯂꯤꯕ ꯈꯨꯡꯒꯪ ꯑꯁꯤꯒꯤ ꯑꯋꯥꯕ ꯑꯁꯤ ꯅꯣꯡ ꯆꯨꯔꯒꯅ ꯂꯩꯈꯣꯝꯅ ꯆꯠꯄ ꯌꯥꯗꯕ, ꯑꯗꯨꯒ ꯅꯨꯡꯁꯥ ꯁꯥꯔꯒꯅ ꯎꯐꯨꯜꯅ ꯂꯝꯕꯤ ꯆꯠꯄꯗꯗꯤ ꯂꯥꯏꯔꯗꯅ ꯌꯨꯝꯗ ꯂꯩꯕ ꯐꯥꯎꯕ ꯉꯝꯗꯕꯒꯤ ꯐꯤꯚꯝ ꯑꯃꯗ ꯃꯇꯝ ꯁꯥꯡꯅ ꯂꯩꯔꯛꯂꯤ꯫ ꯃꯔꯝ ꯑꯁꯤꯅ ꯈꯨꯡꯒꯪ ꯑꯁꯤꯒꯤ ꯄꯤꯛꯂꯤꯕ ꯃꯍꯩꯔꯣꯏ, ꯑꯍꯜ ꯑꯣꯏꯔꯕ ꯀꯌꯥ ꯑꯃꯗꯤ ꯃꯤꯌꯥꯝꯅ ꯊꯦꯡꯅꯔꯤꯕ ꯑꯋꯥ ꯑꯅꯥ ꯀꯌꯥ ꯑꯁꯤꯕꯨ ꯎꯕꯤꯗꯨꯅ ꯑꯅꯧꯕ CM Y ꯈꯦꯝꯆꯥꯟꯅ ꯑꯊꯨꯕꯗ ꯂꯝꯕꯤ ꯑꯁꯤ ꯁꯦꯝꯕꯤꯗꯨꯅ ꯀꯣꯏꯂꯥ ꯊꯥꯕꯤꯌꯨ ꯍꯥꯏꯅ ꯃꯈꯥ ꯇꯥꯔꯛꯂꯤ꯫ ꯅꯥꯛ ꯌꯦꯠꯇ ꯇꯥꯔꯤꯕ ꯌꯨꯝꯁꯤꯡ ꯑꯁꯤ ꯎꯐꯨꯜꯅ ꯂꯩꯕ ꯌꯥꯗꯕ, ꯑꯗꯨꯒ ꯁ꯭ꯀꯨꯜ ꯆꯠꯄ ꯑꯉꯥꯡꯁꯤꯡ ꯑꯁꯤ ꯎꯐꯨꯜꯅ ꯃꯔꯝ ꯑꯣꯏꯔꯒ ꯒꯥꯔꯤ ꯂꯥꯛꯄꯗ ꯑꯗꯨꯛꯀꯤ ꯃꯇꯤꯛ ꯑꯋꯥꯕ ꯑꯣꯏꯔꯦ꯫ ꯑꯣꯅꯔꯦꯕꯜ ꯈꯦꯝꯆꯥꯟꯅ ꯆꯤꯐ ꯃꯤꯅꯤꯁꯇꯔ ꯑꯣꯏꯔꯛꯄ ꯇꯥꯟꯖꯥ ꯑꯁꯤ ꯂꯧꯖꯔꯒ ꯂꯝꯗꯝ ꯑꯁꯤꯗ ꯊꯣꯏꯗꯣꯛ ꯍꯦꯟꯗꯣꯛꯅ ꯂꯝꯕꯤꯒꯤ ꯑꯋꯥꯕ ꯃꯥꯌꯣꯛꯅꯔꯤꯕꯁꯤ ꯑꯃꯨꯛꯇꯪ ꯃꯤꯠꯌꯦꯡ ꯆꯪꯕꯤꯗꯨꯅ ꯉꯥꯏꯈꯣꯡ ꯁꯤꯐꯥꯏꯒꯤ ꯀꯣꯏꯂꯥ ꯊꯥꯗꯅ ꯂꯩꯔꯤꯕ ꯑꯅꯥ ꯑꯌꯦꯛ ꯀꯌꯥꯅ ꯄꯤꯛ ꯊꯜꯂꯕ ꯈꯨꯗꯣꯡꯆꯥꯗꯕ ꯃꯌꯥꯝ ꯑꯃ ꯂꯩꯔꯤꯕꯁꯦ ꯑꯃꯨꯛꯇꯪ ꯑꯊꯨꯕ ꯃꯇꯝꯗ ꯀꯣꯛꯍꯟꯕꯤꯌꯨ ꯍꯥꯏꯗꯅ ꯃꯔꯤ ꯂꯩꯅꯕꯁꯤꯡꯒꯤ ꯄꯨꯛꯅꯤꯡ ꯆꯤꯡꯁꯤꯟꯖꯕꯒ ꯂꯣꯏꯅꯅ ꯊꯣꯏꯗꯣꯛ ꯍꯦꯟꯗꯣꯛꯅ ꯈꯨꯟꯅꯥꯏ ꯁꯦꯝꯒꯠꯂꯨꯞꯀꯤ ꯃꯥꯏꯀꯩꯗꯒꯤ ꯅꯣꯂꯨꯛꯅ ꯄꯥꯎꯖꯦꯜ ꯑꯁꯤ ꯊꯝꯖꯔꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯖꯔꯤ꯫ ꯍꯣꯡꯂꯛꯂꯤꯕ ꯄꯨꯟꯁꯤꯒꯤ ꯂꯝꯕꯤꯁꯤꯗ ꯑꯔꯩꯕ ꯆꯥꯕ ꯌꯥꯕ ꯃꯈꯩ ꯆꯥꯁꯤꯟꯅꯔꯤ꯫ ꯑꯗꯨꯅ ꯍꯤꯗꯥꯛ ꯂꯥꯡꯊꯛ ꯀꯌꯥ ꯑꯃ ꯆꯥꯗꯕ ꯌꯥꯔꯛꯇꯦ꯫ ꯆꯥꯁꯤꯜꯂꯤꯕꯁꯤꯡꯗꯨꯅ ꯑꯗꯣꯝꯒꯤ ꯂꯤꯚꯔꯗ ꯀꯌꯥꯝ ꯁꯣꯛꯍꯜꯂꯤ ꯈꯪꯕꯤꯕ꯭ꯔꯥ? ꯂꯤꯚꯔꯅꯕꯨ ꯁꯣꯛꯂꯕ, ꯆꯥꯅꯤꯡ ꯊꯛꯅꯤꯡꯕ ꯐꯥꯎꯗꯕ, ꯄꯨꯛ ꯅꯨꯡꯉꯥꯏꯇꯕ, ꯈꯣꯡ ꯍꯥꯝꯕ ꯅꯨꯡꯉꯥꯏꯔꯛꯇꯕ ꯑꯃꯗꯤ ꯀꯨꯆꯨ ꯀꯨꯃꯦꯟ ꯁꯦꯡꯍꯜꯂꯛꯇꯦ꯫ ꯈꯨꯗꯤꯡꯃꯛꯁꯤꯕꯨ ꯉꯥꯛꯊꯣꯛꯀꯦ ꯍꯥꯏꯔꯕꯗꯤ ꯖꯣꯂꯤꯞ 100% ꯅꯦꯆꯔꯦꯜ ꯁꯤꯔꯞ ꯑꯃꯗꯤ ꯀꯦꯞꯁꯨꯜ꯫ ꯖꯣꯂꯤꯞ 100% natural syrup and capsule. ꯃꯇꯝꯒꯤ ꯅꯨꯡꯁꯤꯠ ꯅꯨꯡꯁꯥ ꯑꯃꯗꯤ ꯑꯏꯪ ꯑꯁꯥꯅ ꯃꯔꯝ ꯑꯣꯏꯔꯒ ꯂꯣꯛ ꯊꯨꯡꯕ ꯑꯃꯗꯤ ꯈꯨꯕꯅꯆꯤꯡꯕ ꯇꯠꯇꯅ ꯊꯣꯛꯍꯜꯂꯤ꯫ ꯄꯨꯝꯅꯃꯛꯁꯤꯕꯨ ꯈꯨꯗꯛꯇ ꯐꯍꯟꯕ ꯉꯝꯂꯕ ꯀꯥꯐꯤꯗꯣꯟ ꯀꯐ ꯁꯤꯔꯞ, 100% ꯍꯔꯕꯦꯜ ꯄ꯭ꯔꯗꯛꯅꯤ꯫ ꯂꯣꯛ ꯈꯨꯕꯗ ꯅꯠꯇꯅ ꯅꯞ ꯃꯍꯤ ꯆꯦꯜꯂꯕ ꯑꯃꯗꯤ ꯈꯪꯅꯥꯎ ꯃꯔꯦꯡ ꯃꯔꯦꯡ ꯆꯠꯂꯒ ꯂꯣꯛ ꯀꯥꯡꯈꯨ ꯈꯨꯔꯕ ꯀꯥꯐꯤꯗꯣꯟ ꯀꯐ ꯁꯤꯔꯞ ꯊꯛꯄꯤꯌꯨ꯫ ꯀꯥꯐꯤꯗꯣꯟ ꯀꯐ ꯁꯤꯔꯞ꯫ ꯗꯗꯥ! ꯏꯕꯦꯝꯃ, ꯀꯤꯒꯅꯨ꯫ ꯊꯥꯖꯕ ꯊꯝꯃꯣ꯫ ꯁꯤꯒꯤ ꯌꯨꯝꯁꯦ ꯑꯦꯛꯁꯇꯦꯛ TMTꯅ ꯆꯦꯛꯁꯤꯟꯅ ꯂꯥꯛꯁꯤꯜꯂꯒ ꯊꯝꯈ꯭ꯔꯕꯅꯤꯅꯦ꯫ ꯗꯗꯥ, ꯅꯪꯁꯦ ꯖꯨꯍꯥꯔ ꯍꯥꯕꯒ ꯑꯝꯇ ꯀꯤꯗ꯭ꯔꯕꯣ? ꯑꯁꯨꯝꯅ ꯃꯌꯥꯝꯗꯨꯅ ꯃꯆꯜꯕꯨ ꯉꯥꯛ ꯁꯦꯟꯕꯒꯨꯝ, ꯃꯁꯤꯒꯤ ꯌꯨꯝ ꯑꯁꯤꯕꯨ ꯑꯁꯣꯏ ꯑꯉꯥꯝ ꯊꯣꯛꯀꯗꯕꯗꯒꯤ ꯑꯦꯛꯁꯇꯦꯛ TMTꯅ ꯉꯥꯛ ꯁꯦꯜꯂꯤ꯫ ꯑꯦꯛꯁꯇꯦꯛ TMT ꯖꯨꯍꯥꯔ ꯍꯥꯕꯗꯒꯤ ꯉꯥꯛꯊꯣꯛꯅꯅꯕ ꯁꯦꯝꯕꯅꯤ꯫ ꯖꯔꯃꯟ ꯇꯦꯛꯅꯣꯂꯣꯖꯤ ꯁꯤꯖꯤꯟꯅꯕꯅ ꯀꯪꯀ꯭ꯔꯤꯠꯀ ꯇꯣꯠꯅ ꯇꯤꯟꯅꯕ ꯃꯇꯝꯗ ꯃꯄꯥꯡꯒꯜ ꯑꯃꯨꯛꯀ ꯍꯦꯟꯅ ꯍꯦꯟꯒꯠꯍꯜꯂꯤ꯫ ꯑꯦꯛꯁꯇꯦꯛ TMT, strength is in the grip. ꯕ꯭ꯔꯦꯛꯀꯤ ꯃꯇꯨꯡ ꯑꯃꯨꯛꯀ ꯍꯟꯅ ꯇꯔꯥꯝꯅ ꯑꯣꯛꯆꯔꯤ ꯑꯃꯗꯤ ꯃꯔꯨꯑꯣꯏꯕ ꯄꯥꯎꯁꯤꯡ ꯑꯃꯨꯛꯀ ꯍꯟꯅ ꯄꯤꯖꯔꯤ꯫ IDPꯁꯤꯡꯒꯤ ꯑꯦꯀꯥꯎꯟꯠꯇ ꯂꯨꯄꯥ 2,400, 2,400 ꯆꯪꯂꯛꯂꯒꯅꯤ꯫ ꯍꯥꯟꯅ ꯂꯥꯎꯊꯣꯛꯈꯤꯕ ꯂꯨꯄꯥ ꯂꯥꯈ 1ꯒꯤ ꯋꯥꯠꯍꯧꯔꯤꯕ ꯁꯦꯟꯐꯝꯁꯨ ꯑꯊꯨꯕꯗ ꯆꯪꯍꯜꯂꯛꯂꯒꯅꯤ ꯍꯥꯏꯅ MLA doctor Y ꯔꯥꯙꯦꯁ꯭ꯌꯥꯝꯅ ꯊꯥꯖꯕ ꯄꯤꯈ꯭ꯔꯦ꯫ ꯍꯧꯖꯤꯛ ꯐꯥꯎꯕꯒꯤ ꯑꯣꯏꯅ ISTVꯅ ꯄꯤꯖꯕ ꯃꯅꯤꯄꯨꯔꯤ ꯄꯥꯎ ꯃꯇꯥꯡꯁꯤꯗ ꯂꯣꯏꯁꯤꯟꯖꯔꯤ꯫ ꯃꯤꯠꯌꯦꯡ ꯇꯥꯕꯤꯔꯝꯂꯤꯕ ꯄꯨꯝꯅꯃꯛꯄꯨ ꯑꯃꯨꯛꯀ ꯍꯟꯅ ꯈꯨꯔꯨꯝꯖꯔꯤ꯫